ꯀꯩꯅꯣ ꯃꯝꯕꯤ ꯆꯥꯅꯤꯡꯕ ꯂꯩꯇꯥꯗꯤ ꯐ꯭ꯔꯦꯁ ꯁꯨꯃꯥꯏꯅ ꯍꯦꯛ ꯈꯨꯗꯛꯇ ꯆꯥꯅꯤꯡꯕ ꯂꯩꯇꯥꯗꯤ ꯑꯩꯉꯣꯟꯗ ꯑꯗꯨꯝ ꯍꯥꯏꯕꯤꯔꯣ ꯑꯩꯅ ꯉꯝꯕ ꯑꯣꯏꯇꯥꯗꯤ ꯑꯩꯁꯨ ꯄꯤꯕ ꯌꯥꯏꯗꯅ ꯁꯦ ꯍꯌꯦꯡꯗꯤ ꯏꯁꯤꯡ ꯆꯥꯎꯔꯒ ꯑꯃꯨꯛ ꯇꯨꯗꯧꯔꯤꯕꯅꯤ ꯁꯦ ꯌꯥꯎꯏ ꯃꯌꯥꯝꯁꯦ ꯑꯗꯨꯅ ꯌꯨꯝꯗ ꯄꯥꯟꯕꯩ ꯅꯨꯡꯉꯥꯏꯕ ꯑꯩ ꯁꯤꯁꯤꯅꯦ ꯌꯨꯝꯗ ꯄꯥꯟꯕꯅꯤꯅꯀꯣ ꯅꯨꯡꯗꯥꯡ ꯍꯦꯛꯅꯤꯡꯉꯤ ꯍꯦꯛꯀꯅꯤ ꯑꯌꯨꯛ ꯍꯦꯛꯅꯤꯡꯉꯤ ꯍꯦꯛꯀꯅꯤ ꯑꯍꯤꯡ ꯍꯦꯛꯅꯤꯡꯉꯤ ꯍꯦꯛꯀꯅꯤ ꯇꯣ ꯁꯤꯁꯦ ꯄꯥꯜꯂꯤ ꯃꯌꯥꯝꯁꯦ ꯄꯩꯒꯩ ꯄꯥꯟꯕꯅꯦ ꯁꯤ ꯃꯅꯨꯡꯗꯒꯁꯦ ꯄꯩ ꯄꯥꯟꯕꯖꯥꯠꯅꯤ ꯑꯩꯅꯅꯦ ꯄꯥꯟꯗ꯭ꯔꯥ ꯈꯨꯄꯥꯟꯁꯦ ꯍꯜꯂꯣ ꯏꯆꯤꯟꯅꯥꯎꯁꯤꯡ ꯉꯁꯤꯒꯤ ꯃꯊꯦꯜꯁꯤꯗꯤ ꯌꯥꯝꯅ ꯍꯥꯎꯕ ꯏꯟꯖꯥꯡ ꯃꯊꯦꯜꯅꯦ ꯑꯗꯣ ꯏꯆꯤꯟꯅꯥꯎ ꯃꯌꯥꯝꯗꯤ ꯑꯃꯨꯛꯇ ꯆꯥꯔꯝꯈꯤꯔꯣꯏ ꯁꯤꯒꯤ ꯃꯊꯦꯜꯁꯦ ꯑꯩꯅ ꯑꯍꯥꯟꯕ ꯑꯣꯏꯅ ꯆꯥꯗꯣꯏꯅꯦ ꯃꯅꯤꯄꯨꯔꯒꯤꯗꯤ ꯑꯗꯣ ꯀꯔꯤ ꯃꯃꯤꯡ ꯀꯧꯒꯦ ꯉꯁꯤꯒꯤ ꯃꯊꯦꯜꯁꯦ ꯍꯥꯏꯇꯥꯔꯒꯗꯤ ꯒꯥꯏ ꯄꯤꯇꯥꯅ ꯌꯩꯀꯔꯦ ꯍꯥꯏꯕꯀꯣ ꯉꯁꯤꯒꯤ ꯃꯊꯦꯜꯁꯦ ꯒꯥꯏ ꯄꯤꯇꯥꯅ ꯌꯩꯀꯔꯦ ꯍꯥꯏꯔꯤꯕ ꯏꯟꯖꯥꯡ ꯃꯊꯦꯜꯁꯤꯅꯦ ꯑꯗꯣ ꯁꯤ ꯀꯥꯏꯗ ꯐꯪꯒꯗꯒꯦ ꯍꯥꯏꯇꯥꯔꯒꯗꯤ ꯈꯦꯒꯥꯎ ꯍꯞꯇꯥ ꯑꯗꯒꯤ ꯀ꯭ꯋꯥꯛꯇꯥ ꯀꯩꯔꯥꯎ ꯁꯤꯒꯨꯝꯕ ꯃꯐꯝꯁꯤꯡꯁꯤꯗ ꯐꯪꯒꯅꯤ ꯑꯗꯨꯅ ꯏꯆꯤꯟꯅꯥꯎ ꯃꯌꯥꯝꯅ ꯆꯥꯒꯦ ꯍꯥꯏꯇꯥꯔꯒꯗꯤ ꯃꯐꯝꯁꯤꯗ ꯆꯠꯂꯒ ꯂꯩꯕꯤꯌꯨ ꯑꯗꯨꯒ ꯃꯥꯒꯤ ꯀꯦꯖꯤꯁꯦ ꯃꯇꯣꯡ ꯉꯥꯛꯇ ꯑꯣꯏꯔꯒꯅ 500 ꯑꯗꯨꯒ ꯃꯔꯨ ꯌꯥꯎꯕꯤ ꯑꯣꯏꯔꯒꯅ ꯀꯦꯖꯤꯗ 100 ꯑꯗꯨꯅ ꯑꯩꯅ ꯃꯔꯨ ꯌꯥꯎꯕꯤ ꯆꯥꯅꯤꯡꯉꯦꯅ ꯃꯔꯨ ꯌꯥꯎꯕꯤꯁꯤꯅ ꯂꯧꯔꯛꯄꯅꯦ ꯑꯗꯨ ꯃꯍꯥꯎꯁꯤ ꯀꯃꯥꯏꯅ ꯇꯧꯒꯦ ꯍꯥꯏꯕꯁꯤ ꯌꯦꯡꯖꯦ ꯑꯗꯣ ꯁꯤꯁꯤꯅ ꯍꯋꯥꯏꯖꯥꯔ ꯃꯦꯠꯄ ꯑꯃ ꯌꯥꯎꯔꯦ ꯑꯗꯨꯒ ꯇꯦꯅꯧ ꯃꯥꯝꯕꯤ ꯑꯩꯈꯣꯏꯗ ꯄꯥꯟꯕꯀꯣ ꯁꯤꯁꯤꯃ ꯀꯣꯠꯇꯣꯏꯅꯦ ꯑꯗꯣ ꯉꯁꯤꯒꯤ ꯒꯥꯏ ꯄꯤꯇꯥꯅ ꯌꯩꯀꯔꯦ ꯍꯥꯏꯔꯤꯕ ꯃꯊꯦꯜꯁꯦ ꯆꯥꯕ ꯍꯧꯔꯁꯦ ꯑꯗꯣ ꯏꯆꯤꯟꯅꯥꯎ ꯃꯌꯥꯝꯒꯤꯁꯦ ꯑꯁꯤꯒꯤ ꯒꯥꯏ ꯄꯤꯇꯥꯁꯤꯒꯤ ꯃꯇꯨꯝꯁꯤꯃ ꯍꯥꯞꯆꯤꯜꯂꯒꯦ ꯑꯗꯨꯒ ꯍꯋꯥꯏꯖꯥꯔ ꯃꯦꯠꯄꯁꯤꯃꯁꯨ ꯍꯥꯞꯄꯒꯦ ꯑꯗꯣ ꯑꯍꯥꯟꯕꯒꯤ ꯆꯥꯛꯈꯣꯝꯁꯦ ꯃꯇꯨꯝꯁꯦ ꯈꯔ ꯆꯥꯎꯍꯜꯂꯛꯀꯦ ꯍꯥꯞꯅꯤ ꯍꯥꯞꯄꯗꯤ ꯃꯇꯨꯝ ꯈꯔ ꯆꯥꯎꯅ ꯍꯥꯞꯀꯗꯕꯅꯤ ꯀꯩꯅꯣ ꯁꯤ ꯃꯇꯨꯝꯒꯁꯦ ꯌꯦꯡꯉꯨꯅꯦ ꯑꯗꯣ ꯑꯍꯥꯟꯕꯒꯤ ꯆꯥꯛꯈꯣꯝꯁꯦ ꯏꯆꯤꯟꯅꯥꯎ ꯃꯌꯥꯝꯗ ꯏꯟꯖꯔꯛꯀꯦ ꯁꯦ ꯍꯥꯎꯋꯦ ꯁꯤꯗꯤ ꯁꯤꯗꯤ ꯆꯥꯕ ꯌꯥꯕ ꯏꯟꯖꯥꯡꯅꯦ 와 볼래 ꯑꯩꯗꯤ ꯌꯦꯟꯒꯨꯝꯕ ꯑꯗꯨꯒꯨꯝꯕ ꯊꯣꯡ ꯆꯥꯗꯦꯀꯣ ꯀꯩꯅꯣꯁꯦ ꯑꯗꯨꯝ ꯍꯥꯞꯄꯦ ꯆꯅꯝꯁꯦ 하와이 Gái pita de sabe
사ꯊꯤꯅ ꯍꯥꯎꯋꯦ ꯁꯤꯗꯤ 사ꯊꯤꯅ ꯍꯥꯎꯕ ꯑꯗꯨ ꯈꯨꯍꯥꯎ ꯊꯤꯅ ꯍꯥꯎꯋꯦ 그만 짜 이런 비하고는 싸바까워 해봐 그냥 풀어보마 나 소리 잡아 산재미 그럼나 곱빼 하와 할거 누구 한 통을 싸우려 잡아내 하와 그냥 싸보다 용사이로 깜짝 놀란다. 맛도 나면 노래. 이제 나름 말이죠. 정말 뜨네요.
hawaya me puje to ma bi ne hangam ne ko pem jana bane Let's bite. Masih matal jadi sathi na hawa. Channel sini mau like share subscribe to sembira mau mathang video da mung thengna ji.